ꯖꯪꯒꯜ ꯑꯝꯗꯅꯦ, ꯃꯆꯤꯟ ꯃꯅꯥꯎ ꯃꯣꯏ ꯃꯔꯤ ꯂꯩꯕ꯫ ꯃꯣꯏ ꯃꯔꯤꯁꯦ ꯅꯨꯄꯥ ꯑꯍꯨꯝ, ꯅꯨꯄꯤ ꯑꯃ, ꯅꯨꯄꯤꯁꯤꯅ ꯏꯇꯣꯟ ꯇꯣꯟꯕꯤ꯫ ꯑꯗꯩ ꯉꯁꯥꯏꯒꯤ ꯃꯣꯏꯁꯦ ꯁꯤꯡ ꯆꯜꯂꯒ, ꯁꯤꯡ ꯌꯥꯜꯂꯒ, ꯁꯤꯡꯗꯨ ꯌꯣꯜꯂꯒ ꯃꯣꯏ ꯃꯆꯤꯟ ꯃꯅꯥꯎ ꯃꯣꯏ ꯃꯔꯤꯁꯦ ꯆꯥꯕ, ꯃꯃꯥ ꯃꯄꯥ ꯂꯩꯇ꯭ꯔꯦꯕ꯫ ꯑꯗꯩꯗ ꯃꯣꯏ ꯃꯔꯤꯁꯤꯒꯤ ꯆꯥꯛ ꯏꯁꯤꯡ ꯊꯣꯡꯕ ꯈꯣꯠꯄꯁꯦ ꯉꯁꯥꯏꯒꯤ ꯃꯆꯟꯅꯨꯄꯤꯁꯤꯅ ꯂꯣꯏ ꯇꯧꯕ꯫ ꯃꯃꯥꯅꯒ ꯅꯍꯥꯟꯋꯥꯏ ꯑꯉꯥꯡ ꯑꯣꯏꯔꯤꯡꯀꯥꯟꯗ ꯋꯥꯔꯤ ꯂꯤꯕꯗ, ꯅꯤꯡꯊꯧꯒꯤ ꯅꯨꯄꯤꯗꯤ ꯃꯍꯥꯔꯥꯅꯤꯅꯤ, ꯃꯍꯥꯔꯥꯅꯤꯁꯦ ꯅꯨꯡꯉꯥꯏꯅ ꯂꯩꯕꯖꯥꯠꯅꯤ, ꯑꯗꯨꯅꯤ ꯑꯗꯥꯅꯤ ꯀꯥꯏꯅ ꯃꯥꯅ ꯑꯉꯥꯡ ꯑꯣꯏꯔꯤꯀꯥꯟꯗ ꯋꯥꯔꯤꯒ ꯂꯤꯔꯝꯕꯗꯨꯗ ꯃꯥꯁꯦ ꯅꯤꯡꯊꯧꯒꯤ ꯅꯨꯄꯤ ꯃꯍꯥꯔꯥꯅꯤꯒꯥꯁꯦ ꯌꯥꯝ ꯑꯣꯏꯖꯅꯤꯡꯕ ꯃꯥꯁꯦ꯫ ꯑꯗꯩꯗꯨꯗ ꯃꯕꯨꯡꯁꯤꯡꯗꯨꯅ ꯁꯤꯡꯗꯨ ꯌꯥꯜꯂꯨ ꯍꯜꯂꯛꯑꯒ, "ꯏꯕꯦꯝꯃ, ꯏꯁꯤꯡ ꯈꯔ ꯊꯛꯀꯦ, ꯏꯁꯤꯡ ꯈꯤꯇ ꯄꯨꯊꯣꯔꯛꯑꯣꯅ" ꯃꯕꯨꯡ ꯑꯍꯟꯁꯤꯅ ꯍꯥꯏꯕꯗ, "ꯍꯣꯏ ꯇꯥꯆꯧ, ꯄꯨꯊꯣꯔꯛꯀꯦꯅ" ꯍꯥꯏꯔꯒ ꯃꯥꯅ ꯍꯔꯥꯎ ꯍꯔꯥꯎ ꯊꯣꯛꯂꯛꯑꯒ, "ꯇꯥꯆꯧ, ꯑꯩꯗꯤꯅꯦ ꯃꯪꯗ ꯃꯍꯥꯔꯥꯅꯤ ꯑꯣꯏꯔꯝꯃꯤ, ꯅꯤꯡꯊꯧꯒꯤ ꯅꯨꯄꯤ ꯃꯍꯥꯔꯥꯅꯤ ꯑꯣꯏꯔꯝꯖꯥꯠꯅꯤ" ꯍꯥꯏꯅ꯫ "ꯑꯦ, ꯀꯔꯥꯏꯗꯒꯤ ꯑꯩꯈꯣꯏꯒꯤ ꯖꯪꯒꯜꯁꯤꯗ ꯂꯥꯛꯑꯒ ꯀꯅꯥꯅ ꯅꯪꯕꯨ ꯅꯤꯡꯊꯧꯅ ꯊꯤꯔꯛꯇꯅ ꯀꯥꯏꯗꯒꯤ ꯃꯍꯥꯔꯥꯅꯤ ꯑꯣꯏꯗꯣꯏꯕ?" ꯍꯥꯏꯅ ꯍꯥꯏꯔꯒ ꯅꯣꯛꯅꯕꯤꯌꯦꯕ ꯃꯆꯟꯅꯨꯄꯤꯁꯤꯗ꯫ "ꯃꯁꯤ ꯑꯉꯥꯡꯁꯤꯅꯦ ꯉꯥꯡꯕꯁꯤꯃ" ꯍꯥꯏꯅ꯫ ꯑꯗꯒꯤꯗꯤ, "ꯑꯣꯏꯗꯣꯏꯅꯤ, ꯃꯤ ꯑꯩ ꯃꯪꯗ ꯅꯤꯡꯊꯧꯒꯤ ꯀꯣꯅꯨꯡꯗꯒꯤ ꯅꯤꯡꯊꯧꯒꯤ ꯃꯅꯥꯏ ꯊꯥꯔꯛꯑꯒ ꯑꯩꯁꯦ ꯃꯍꯥꯔꯥꯅꯤ ꯑꯣꯏꯔꯨ ꯂꯥꯛꯑꯣꯅ ꯃꯪꯗ ꯀꯧꯔꯝꯃꯤ꯫ ꯑꯗꯣ ꯑꯩ ꯅꯤꯡꯊꯧꯒꯤ ꯅꯨꯄꯤ ꯃꯍꯥꯔꯥꯅꯤ ꯁꯣꯏꯗꯅ ꯑꯣꯏꯗꯣꯏꯅꯤ, ꯑꯣꯏꯒꯅꯤ" ꯃꯕꯨꯡꯁꯤꯡꯁꯤꯗ ꯃꯥꯅ ꯍꯥꯏ, ꯃꯉꯛꯀꯥꯗ ꯐꯩꯔꯞꯀ ꯇꯧꯔ, "ꯑꯣꯏꯗꯣꯏꯅꯤ, ꯑꯩꯗꯤ ꯃꯍꯥꯔꯥꯅꯤ ꯑꯣꯏꯗꯣꯏꯅꯤ" ꯀꯥꯏꯅ ꯍꯥꯏꯕꯗ, ꯃꯕꯨꯡ ꯑꯍꯨꯝꯁꯤꯅ, "ꯍꯥ ꯍꯥ ꯍꯥ, ꯃꯁꯤ ꯑꯉꯥꯡꯁꯤꯅ ꯉꯥꯡꯉꯤꯁꯤ ꯌꯦꯡꯉꯨ" ꯀꯥꯏꯅ ꯃꯣꯏ ꯑꯍꯨꯝꯁꯤꯅ ꯅꯣꯛꯅꯕꯤꯌꯦꯕ, ꯃꯕꯨꯡ ꯑꯍꯨꯝꯁꯤꯅ꯫ ꯑꯗꯨꯃꯥꯏꯅ ꯅꯣꯛꯅꯔꯤꯀꯥꯟꯁꯤꯗ ꯉꯁꯥꯏꯒꯤ ꯑꯩꯈꯣꯏꯒꯤ ꯅꯤꯡꯊꯧꯁꯦ, ꯃꯣꯏ ꯂꯝꯁꯤꯒꯤ ꯅꯤꯡꯊꯧꯁꯦ ꯁꯥ ꯇꯥꯟꯕ ꯂꯥꯛꯄꯖꯥꯠꯅꯤ ꯃꯣꯏꯒꯤ ꯖꯪꯒꯜ ꯃꯅꯨꯡꯁꯤꯗ꯫ ꯁꯥ ꯇꯥꯟꯕ ꯂꯥꯛꯄꯁꯤꯗ ꯃꯣꯏ ꯃꯆꯤꯟ ꯃꯧꯄ꯭ꯋꯥ ꯃꯣꯏ ꯃꯔꯤꯅ ꯉꯥꯡꯅꯕꯁꯦ ꯃꯥꯁꯦ ꯂꯣꯟꯅ ꯌꯦꯡꯉꯛꯄꯗ, ꯉꯁꯥꯏ ꯅꯨꯄꯤ ꯃꯆꯥꯁꯦ ꯏꯟꯈꯠꯂꯛꯄꯒꯤ ꯃꯃꯥꯏꯒꯁꯦ ꯄꯣꯛ ꯄꯣꯛꯀ ꯂꯥꯎꯔꯒ ꯉꯧꯔꯣꯛꯀ ꯉꯧꯔꯒ ꯃꯁꯛꯁꯨ ꯌꯥꯝ ꯐꯖꯕꯁꯤꯗ ꯉꯁꯥꯏ ꯅꯤꯡꯊꯧꯁꯤꯅ ꯎꯕꯗ ꯍꯦꯛꯇ ꯃꯥꯁꯦ ꯄꯥꯝꯃꯨꯔꯦꯕ꯫ ꯑꯗꯒꯤ ꯋꯥꯔꯤ ꯋꯥꯇꯥꯏꯒ ꯃꯣꯏꯅ, "ꯑꯩ ꯅꯤꯡꯊꯧ ꯃꯅꯥꯏ ꯊꯥꯔꯛꯑꯒ ꯑꯩꯁꯦ ꯃꯍꯥꯔꯥꯅꯤ ꯑꯣꯏꯔꯨ ꯂꯥꯛꯑꯣꯅ ꯀꯧꯕ ꯂꯥꯛꯇꯣꯏꯅꯤ ꯈꯣꯠꯇꯣꯏꯅꯤ" ꯀꯥꯏꯅ ꯃꯥꯅ ꯍꯥꯏꯕꯁꯤꯗ ꯅꯤꯡꯊꯧꯁꯤꯅ ꯈꯜꯂꯦꯕ, "ꯑꯣ, ꯃꯁꯤ ꯑꯉꯥꯡꯁꯦ ꯑꯩꯒꯤ ꯃꯍꯥꯔꯥꯅꯤ ꯑꯣꯏꯅꯕ ꯂꯧꯕ ꯇꯥꯔꯦꯅ" ꯃꯥꯁꯦ ꯈꯜꯂꯒ ꯆꯠꯈ꯭ꯔꯦ꯫ ꯆꯠꯈ꯭ꯔꯒ ꯑꯗꯨꯒꯤ ꯅꯣꯡꯉꯥꯟꯕꯗ ꯉꯁꯥꯏꯒꯤ ꯃꯥꯒꯤ ꯃꯅꯥꯏꯁꯤꯡꯁꯤꯗ ꯍꯥꯏꯔꯦ, "ꯑꯦ, ꯅꯣꯏ ꯀꯅꯥ ꯀꯅꯥ ꯂꯩ? ꯁꯤꯒꯤ ꯖꯪꯒꯜꯁꯤꯗꯅꯦ ꯃꯆꯤꯟ ꯃꯅꯥꯎ ꯃꯣꯏ ꯃꯔꯤ ꯂꯩꯕ ꯁꯪ ꯌꯨꯝ ꯑꯃ ꯂꯩꯍꯧꯕꯅꯤ꯫ ꯑꯗꯨꯒꯤ ꯃꯆꯟꯅꯨꯄꯤ ꯑꯇꯣꯝꯕꯤꯗꯣ ꯁꯤꯗ ꯃꯍꯥꯔꯥꯅꯤ ꯑꯣꯏꯅꯕ ꯂꯧꯔꯨꯆꯣ꯫ ꯑꯗꯨꯅ ꯁꯅꯥ ꯃꯌꯣꯝꯁꯦ, ꯁꯅꯥ ꯈꯥꯎ ꯃꯆꯥꯁꯤꯃꯅꯦ, ꯃꯣꯏ ꯃꯕꯨꯡꯁꯤꯡꯗꯣ ꯁꯤꯡ ꯌꯣꯜꯂꯒ ꯆꯥꯕꯅꯤ, ꯁꯤꯡ ꯆꯜꯂꯒ, ꯑꯗꯨꯅ ꯁꯅꯥ ꯃꯌꯣꯝꯁꯤꯃ ꯄꯤꯔꯝꯃꯨ꯫ ꯑꯗꯨꯒ ꯃꯆꯟꯅꯨꯄꯤꯗꯣ ꯃꯍꯥꯔꯥꯅꯤ ꯑꯣꯏꯗꯣꯏꯅꯤ, ꯍꯌꯦꯡꯒꯤ ꯅꯨꯃꯤꯠꯇ ꯂꯨꯍꯣꯡꯗꯣꯏꯅꯦꯅ ꯍꯥꯏꯔꯒꯅꯦ, ꯄꯨꯔꯒ ꯂꯥꯛꯑꯣꯅ" ꯍꯥꯏꯔꯦ꯫ ꯑꯗꯒꯤ ꯃꯅꯥꯏ ꯅꯨꯄꯥ ꯑꯃꯅ ꯁꯒꯣꯜ ꯒꯥꯔꯤꯁꯦ ꯊꯧꯔꯒ ꯂꯥꯛꯑꯦ꯫ ꯑꯗꯒꯤꯗꯤ, "ꯀꯅꯥ ꯀꯅꯥ ꯂꯩꯒꯦ ꯌꯨꯝꯁꯤꯕꯣ?" ꯑꯅ ꯉꯁꯥꯏꯒꯤ ꯀꯩꯅꯣ, ꯅꯤꯡꯊꯧꯒꯤ ꯃꯅꯥꯏꯁꯤꯅ ꯀꯧꯕꯗ, "ꯀꯔꯤ ꯊꯕꯛꯀꯤꯅꯣ? ꯂꯩꯖꯩꯌꯦ" ꯍꯥꯏꯔꯒ ꯃꯕꯨꯡ ꯑꯍꯨꯝꯁꯦ ꯃꯔꯤ ꯃꯔꯤ ꯊꯣꯛꯂꯛꯑꯦ꯫ "ꯑꯩꯈꯣꯏ ꯂꯩꯖꯩꯌꯦꯅ"꯫ "ꯁꯦ, ꯅꯪꯒꯤ ꯅꯆꯟꯅꯨꯄꯤꯗꯣ ꯏꯅꯤꯡꯊꯧꯅ ꯍꯌꯦꯡꯒꯤ ꯅꯨꯃꯤꯠꯇ ꯂꯨꯍꯣꯡꯒꯅꯤ, ꯃꯍꯥꯔꯥꯅꯤ ꯑꯣꯏꯍꯟꯗꯣꯏꯅꯤ, ꯂꯨꯍꯣꯡꯅꯕ ꯂꯧꯔꯨꯆꯣꯅ ꯂꯧꯕ ꯂꯥꯛꯏꯅꯤ, ꯁꯅꯥ ꯈꯥꯎꯁꯦ ꯄꯤꯔꯝꯃꯣꯅ ꯄꯤꯔꯛꯏꯁꯦꯅ" ꯍꯥꯏ꯫ "ꯑꯦ, ꯀꯔꯤꯅꯣ ꯀꯅꯥꯅꯣꯁꯨ ꯈꯪꯗꯦ, ꯅꯤꯡꯊꯧꯗꯣ ꯃꯕꯨꯛ ꯐꯔꯝꯒꯅꯤ ꯐꯔꯝꯃꯣꯏꯁꯨ ꯈꯪꯗꯦ, ꯑꯗꯒꯤ ꯀꯔꯝꯍꯥꯏꯅ ꯇꯧꯕ ꯅꯤꯡꯊꯧꯅꯣꯁꯨ ꯈꯪꯗꯅ ꯏꯆꯟꯕꯨ ꯍꯦꯛꯇ ꯇꯔꯥꯏ ꯇꯔꯥꯏ ꯍꯦꯛꯇ ꯄꯤꯊꯣꯛꯀꯗ꯭ꯔꯥ? ꯌꯥꯔꯣꯏ" ꯑꯅ ꯃꯕꯨꯡꯁꯤꯅ ꯍꯥꯏꯔꯦ꯫ ꯑꯗꯒꯤꯗꯤ ꯃꯆꯟꯅꯨꯄꯤꯁꯤꯅ ꯏꯃꯨꯡꯗꯩ ꯇꯥꯔꯒ, "ꯑꯦ, ꯑꯦ, ꯀꯅꯥꯅꯣ, ꯀꯅꯥꯅꯣ? ꯀꯩꯅꯣ? ꯅꯤꯡꯊꯧꯒꯤ ꯃꯍꯥꯔꯥꯅꯤ ꯑꯣꯏꯌꯣꯅ ꯍꯥꯏꯕ ꯅꯠꯇ꯭ꯔꯣ ꯍꯧꯖꯤꯛꯀꯤꯗꯣ?" ꯑꯅ ꯍꯥꯏ꯫ "ꯃꯥꯅꯤ"ꯅ ꯉꯁꯥꯏ ꯅꯤꯡꯊꯧꯒꯤ ꯃꯅꯥꯏꯁꯤꯅ ꯈꯨꯝꯃꯛꯑꯦ꯫ "ꯂꯥꯛꯑꯣ, ꯂꯥꯛꯑꯣ, ꯆꯠꯁꯤ ꯂꯥꯛꯑꯣ, ꯑꯗꯨꯗꯤ ꯑꯩꯅꯤ, ꯃꯣꯏ ꯑꯍꯨꯝꯒꯤ ꯃꯆꯟꯅꯨꯄꯤꯗꯣ ꯑꯩꯅꯤ, ꯑꯗꯣ ꯁꯅꯥ ꯃꯌꯣꯝꯗꯣ ꯄꯤꯔꯝꯃꯣ, ꯆꯠꯁꯤ ꯂꯥꯛꯑꯣꯅ"꯫ ꯃꯥꯗꯤ ꯃꯍꯥꯔꯥꯅꯤꯁꯦ ꯌꯥꯝ ꯑꯣꯏꯅꯤꯡꯃꯟꯈꯤꯗꯅꯅꯦ, ꯃꯥꯅ "ꯂꯥꯛꯑꯣ, ꯂꯥꯛꯑꯣ, ꯆꯠꯁꯤꯅ" ꯃꯤꯒꯤ ꯅꯤꯡꯊꯧꯒꯤ ꯄꯥꯎ ꯂꯥꯛꯏꯕ ꯅꯨꯄꯥꯒꯗꯣ ꯃꯥꯅ ꯇꯥꯞ ꯂꯥꯎ ꯄꯥꯏꯔ, "ꯂꯥꯛꯑꯣ, ꯁꯅꯥ ꯃꯌꯣꯝꯗꯣ ꯄꯤꯔꯝꯃꯣꯅ" ꯍꯥꯏꯔꯒ ꯃꯥꯅ ꯁꯒꯣꯜ ꯒꯥꯔꯤꯗꯣ ꯐꯠ ꯂꯥꯎ ꯀꯥꯈꯠꯈ꯭ꯔꯦꯅꯦ꯫ ꯑꯗꯒꯤꯗꯤ ꯁꯒꯣꯜ ꯊꯧꯕ ꯅꯨꯄꯥꯁꯤꯒ ꯃꯕꯥꯅꯤꯁꯦ ꯂꯥꯛꯃꯤꯟꯅꯔꯦ꯫ ꯂꯥꯛꯃꯤꯟꯅꯔꯒ ꯅꯤꯡꯊꯧꯒꯤ ꯀꯣꯅꯨꯡꯁꯤꯗ ꯊꯝꯃꯦ ꯅꯨꯄꯤꯁꯦ꯫ ꯃꯥꯗꯤ ꯅꯤꯡꯊꯧ ꯑꯣꯏꯗꯣꯏꯗꯣ ꯀꯔꯝꯕꯅꯣ, ꯅꯤꯡꯊꯧꯅ ꯀꯔꯝꯕꯅꯣ ꯀꯥꯏꯅ ꯃꯁꯛ ꯈꯪꯄꯣꯠꯇꯦꯕ꯫ ꯃꯍꯥꯔꯥꯅꯤ ꯑꯣꯏꯅꯤꯡꯃꯟꯈꯤꯗꯅꯅꯦꯕ ꯃꯥꯅ ꯂꯥꯛꯏꯁꯦ꯫ ꯑꯗꯒꯤꯗꯤ ꯃꯍꯥꯔꯥꯅꯤꯅ ꯁꯦꯠꯀꯗꯕ ꯐꯤꯔꯣꯟꯒꯁꯦ ꯃꯅꯥꯏꯁꯤꯡꯗꯨꯅ ꯁꯦꯠꯍꯜꯂꯦ ꯃꯥꯁꯦ꯫ ꯁꯦꯠꯍꯜꯂꯒ "ꯍꯣꯔꯦꯟ ꯏꯅꯤꯡꯊꯧ ꯆꯪꯉꯛꯀꯅꯤ ꯁꯤꯗ, ꯑꯗꯣ ꯅꯪ ꯁꯤꯗ ꯍꯤꯞꯀꯦꯔꯥ ꯐꯝꯒꯦꯔꯥ ꯅꯪ ꯂꯩꯔꯣꯀꯣꯅ" ꯃꯅꯥꯏꯁꯤꯡꯁꯤꯅ ꯐꯤꯔꯣꯟ ꯐꯖꯕꯒ ꯁꯦꯠꯄꯤꯔꯒ ꯊꯝꯃꯝꯃꯦ꯫ ꯑꯗꯩꯗꯤ ꯃꯥꯅ, "ꯑꯁ, ꯑꯩꯁꯦ ꯑꯩꯈꯣꯏ ꯌꯨꯝꯗ ꯂꯩꯕꯗꯗꯤ ꯐꯤꯔꯣꯟ ꯐꯖꯕ ꯁꯦꯠꯇꯕꯅꯤꯅ ꯑꯩꯁꯦ ꯐꯖꯐꯝ ꯈꯪꯗ꯭ꯔꯕꯖꯥꯠꯅꯤ꯫ ꯑꯁ, ꯑꯩꯁꯦ ꯏꯟꯊꯣꯛ ꯐꯖꯈ꯭ꯔꯦꯗꯥꯅ ꯈꯜꯂꯒ ꯃꯥꯅ ꯃꯣꯏꯒꯤ ꯅꯤꯡꯊꯧꯒꯤ ꯀꯣꯅꯨꯡꯒꯤ ꯀꯦꯐꯝꯁꯤꯗ ꯅꯨꯡꯖꯦꯜ ꯑꯆꯧꯕꯁꯤꯗ ꯌꯦꯡꯉꯒ ꯃꯥ ꯃꯁꯥꯁꯦ ꯐꯖꯅꯒ ꯂꯩꯔꯤꯀꯥꯟꯁꯤꯗ ꯃꯅꯤꯡꯂꯣꯝꯗꯒꯤ ꯀꯩꯅꯣ, ꯉꯁꯥꯏ ꯅꯤꯡꯊꯧꯁꯦ ꯃꯥꯏ ꯃꯀꯣꯏꯁꯦ ꯉꯥꯡꯁꯪ ꯉꯥꯡꯉꯦꯕ꯫ ꯃꯀꯣꯏꯁꯦ ꯃꯈꯥꯈꯛ ꯅꯠꯇꯦ, ꯅꯥꯇꯣꯟ ꯁꯨꯃꯥꯡ ꯑꯗꯒꯤ ꯈꯗꯥꯡꯒꯁꯦ ꯂꯣꯏ ꯆꯣꯝꯃꯤꯅꯦꯕ ꯃꯀꯣꯏꯁꯦ꯫ ꯑꯗꯣ ꯃꯌꯥꯝꯒꯤ ꯀꯣꯏꯅ ꯃꯨꯔꯒ ꯍꯧꯋꯤꯗꯅ, ꯑꯗꯒꯤ ꯑꯍꯜ ꯑꯣꯏꯁꯜꯂꯛꯑꯒꯅ ꯀꯣꯏꯁꯦ ꯉꯧꯋꯤꯗꯅ, ꯑꯗꯨ ꯅꯠꯇꯕ ꯃꯥꯒꯤꯅ ꯃꯀꯣꯏꯁꯦ ꯉꯥꯡꯁꯪ ꯉꯥꯡꯕꯁꯤꯗ, ꯑꯗꯒꯤ ꯃꯃꯤꯠꯀꯥꯁꯦ ꯏꯔꯥꯎ ꯍꯦꯛ ꯂꯥꯎꯔꯗꯅ, ꯑꯗꯒꯤ ꯋꯥꯡ ꯆꯥꯎꯔꯗꯅ, ꯃꯉꯣꯟꯗꯩꯗꯤ ꯑꯍꯟ ꯐꯅꯌꯥꯝ ꯑꯣꯏꯔꯦꯗꯅ, ꯍꯧꯖꯤꯛꯀꯤ ꯑꯉꯥꯡꯗꯨꯗꯤ ꯊꯣꯠ ꯊꯣꯠ ꯂꯥꯎꯔꯤꯕ, ꯏꯟꯈꯠꯂꯛꯄꯗ ꯉꯥꯏꯔꯤꯕꯅꯦꯕ꯫ ꯑꯗꯒꯤ ꯃꯅꯤꯡꯂꯣꯝꯗꯒꯤ "ꯏꯕꯦꯝꯃ" ꯑꯅ ꯍꯥꯏꯔꯛꯄꯁꯤꯗ ꯉꯁꯥꯏꯒꯤ ꯃꯍꯥꯔꯥꯅꯤ ꯑꯣꯏꯅꯤꯡꯕꯤ ꯅꯨꯄꯤ ꯂꯩꯁꯥꯕꯤ ꯃꯆꯥꯁꯤꯗꯤ ꯍꯦꯛꯇ ꯉꯛꯈ꯭ꯔꯕꯅꯦꯃꯤ, ꯑꯀꯤꯕꯩ ꯃꯁꯛ ꯑꯣꯏꯔꯕꯅꯦꯃꯤ ꯃꯥꯏ ꯃꯁꯛꯇꯣ꯫ ꯅꯤꯡꯊꯧꯅꯦꯁꯤ ꯈꯪꯗꯕ꯫ "ꯏꯕꯦꯝꯃ, ꯏꯕꯥꯅꯤ ꯍꯌꯦꯡ ꯂꯨꯍꯣꯡꯒꯗꯣꯔꯤꯅꯤꯅ" ꯍꯥꯏꯔꯛꯄꯁꯦ, "ꯑꯣ, ꯁꯤ ꯑꯣꯏꯔ ꯃꯥꯅꯦ ꯅꯤꯡꯊꯧꯁꯦꯅ" ꯈꯜꯂꯒ ꯃꯥꯁꯦ ꯃꯍꯥꯔꯥꯅꯤ ꯑꯣꯏꯅꯤꯡꯃꯟꯈꯤꯗꯅ ꯑꯀꯤꯕꯒꯗꯣ ꯐꯈ꯭ꯔꯦ꯫ "ꯍꯌꯦꯡ ꯏꯕꯥꯅꯤ ꯂꯨꯍꯣꯡꯒꯗꯣꯔꯤꯅꯤ, ꯑꯗꯨꯅ ꯅꯪꯒꯤ ꯅꯕꯨꯡ ꯃꯔꯤꯗꯣ ꯄꯥꯎ ꯊꯥꯒꯗ꯭ꯔꯥ, ꯂꯧꯍꯜꯂꯨꯆꯣꯔꯥꯅ" ꯍꯥꯏꯕꯁꯦ, "ꯑꯦ, ꯏꯕꯨꯡ ꯃꯔꯤꯗꯣ ꯂꯥꯛꯑꯗꯤ ꯑꯩ ꯂꯨꯍꯣꯡꯕ ꯌꯥꯔꯔꯣꯏ, ꯑꯗꯨꯅ ꯍꯥꯏꯗ꯭ꯔꯁꯨ ꯌꯥꯔꯅꯤ" ꯑꯅ ꯍꯥꯏꯔꯒ ꯃꯕꯥꯅꯤꯁꯦ ꯂꯨꯍꯣꯡꯉꯦ꯫ ꯂꯨꯍꯣꯡꯉꯒ ꯃꯇꯝ ꯈꯔ ꯅꯨꯡꯉꯥꯏꯅ, ꯑꯁ, ꯍꯦꯛꯇ ꯐꯤꯔꯣꯟꯒꯁꯦ ꯉꯁꯤ ꯑꯃ ꯁꯦꯠ, ꯍꯌꯦꯡ ꯑꯃ ꯁꯦꯠ, ꯑꯗꯒꯤ ꯆꯥꯅꯤꯡꯕꯗ ꯆꯥ, ꯑꯗꯒꯤ ꯃꯥꯅ ꯊꯛꯅꯤꯡꯕꯗ ꯊꯛ, ꯑꯗꯒꯤ ꯑꯩꯈꯣꯏꯒꯤ ꯑꯆꯥ ꯑꯊꯛꯁꯤꯅ ꯄꯤꯛ ꯄꯤꯛ ꯊꯟꯅꯒ ꯂꯩꯔꯒ ꯃꯥꯅ ꯆꯥꯅꯤꯡ ꯆꯥꯅꯤꯡꯒ ꯆꯥꯗꯅ, "ꯑꯁ, ꯃꯍꯥꯔꯥꯅꯤ ꯑꯣꯏꯕꯒꯁꯦ ꯌꯥꯝ ꯅꯨꯡꯉꯥꯏꯖꯥꯠꯅꯤꯀꯣ, ꯑꯩꯁꯦ ꯃꯍꯥꯔꯥꯅꯤ ꯑꯣꯏꯔꯦꯀꯣ, ꯃꯍꯥꯔꯥꯅꯤꯅꯤꯀꯣ ꯑꯩꯍꯥꯛꯁꯦ" ꯀꯥꯏꯅ ꯃꯇꯣꯟꯗ ꯄꯪꯅꯨꯡꯗ ꯅꯨꯡꯉꯥꯏꯖꯕꯗꯣ ꯃꯁꯥꯁꯦ, "ꯑꯩꯁꯦ ꯃꯍꯥꯔꯥꯅꯤ ꯑꯣꯏꯔꯦꯅ"꯫ ꯉꯁꯥꯏ ꯅꯤꯡꯊꯧꯗꯨꯗꯤ ꯀꯅꯥꯒꯤ ꯑꯍꯟꯁꯨ ꯑꯣꯏꯔꯦ, ꯑꯗꯩ ꯃꯀꯣꯏꯗꯨꯒ ꯑꯩꯗꯤ ꯀꯤꯕꯨ ꯀꯤꯅꯦ꯫ ꯑꯗꯒꯤꯗꯤ ꯅꯤꯡꯊꯧꯁꯤꯅ ꯍꯥꯏꯔꯦ, ꯃꯥꯁꯦ ꯂꯝ ꯑꯇꯣꯞꯄ ꯑꯃꯗ ꯆꯠꯇꯕ ꯌꯥꯗꯕ ꯊꯕꯛ ꯑꯃ ꯂꯩꯔꯕ ꯖꯥꯠꯅꯤ꯫ ꯑꯗꯨꯗꯩꯗꯨꯗ ꯃꯥꯅ ꯍꯥꯏ, "ꯏꯕꯦꯝꯃ ꯃꯍꯥꯔꯥꯅꯤ, ꯑꯩ ꯍꯌꯦꯡꯁꯦ ꯑꯩ ꯊꯕꯛ ꯑꯃ ꯆꯠꯇꯕ ꯌꯥꯗ꯭ꯔꯦ, ꯑꯗꯨꯅ ꯑꯩ ꯅꯨꯃꯤꯠ ꯅꯤꯅꯤ ꯍꯨꯝꯅꯤꯗꯤ ꯍꯜꯂꯛꯑꯔꯣꯏ꯫ ꯑꯗꯨꯅ ꯌꯨꯝꯒꯤ ꯁꯣꯁꯦ ꯑꯩ ꯅꯉꯣꯟꯗ ꯁꯤꯟꯅꯔꯝꯒꯦ꯫ ꯀꯥ 101ꯅꯤ, 101ꯒꯤ ꯁꯣꯁꯦ ꯅꯉꯣꯟꯗ ꯁꯤꯟꯅꯔꯝꯒꯦ, ꯑꯗꯨꯒ ꯀꯥ 100ꯁꯦ, ꯁꯤꯒꯤ ꯁꯣꯁꯤꯗꯤꯅꯦ, ꯁꯦ ꯅꯪꯅ ꯍꯥꯡꯅꯤꯡꯕ, ꯇꯧꯅꯤꯡꯕ, ꯌꯦꯡꯅꯤꯡꯕ, ꯈꯣꯠꯅꯤꯡꯕ ꯂꯣꯏꯅ ꯌꯥꯒꯅꯤ꯫ ꯑꯗꯨꯒ ꯁꯣꯁꯦ 100ꯁꯦ ꯄꯨꯂꯞ ꯄꯨꯜꯂꯦꯕ꯫ ꯑꯗꯒꯤ ꯑꯃꯁꯤꯅ ꯇꯣꯉꯥꯟꯅ ꯑꯩꯈꯣꯏꯒꯤ ꯁꯅꯥ ꯃꯆꯨꯒꯤ ꯇꯣꯉꯥꯟꯅ ꯑꯗꯨꯝꯈꯛ ꯇꯣꯉꯥꯟꯕ꯫ ꯑꯗꯩꯗꯨꯗ ꯁꯦ 100ꯁꯤꯗꯤꯅꯦ, ꯅꯪꯅ ꯌꯦꯡꯅꯤꯡꯕ, ꯆꯠꯅꯤꯡꯕ, ꯆꯪꯅꯤꯡꯕ ꯂꯣꯏꯅ ꯌꯥꯅꯤ꯫ ꯑꯗꯨꯒ ꯑꯃꯈꯛ ꯇꯣꯉꯥꯟ ꯇꯥꯕꯁꯦ, ꯀꯥꯁꯨ ꯇꯣꯉꯥꯟ ꯇꯥꯕꯅꯤ꯫ ꯑꯗꯨꯅ ꯃꯁꯤꯒꯤꯁꯤꯃꯗꯤꯅꯦ, ꯅꯪ ꯊꯣꯡ ꯍꯥꯡꯕ ꯁꯨꯡꯌꯥ ꯌꯥꯗꯦꯀꯣ꯫ ꯁꯤ ꯍꯥꯡꯇꯣꯛꯄ ꯌꯥꯗꯦ꯫ ꯑꯇꯩꯗꯤ ꯅꯪꯅ ꯌꯦꯡꯅꯤꯡꯕ, ꯇꯧꯅꯤꯡꯕ ꯂꯣꯏ ꯇꯧꯕ ꯌꯥꯔꯅꯤ, ꯍꯥꯡꯅꯤꯡꯕ ꯌꯥꯔꯅꯤ꯫ ꯁꯤꯃꯗꯤ ꯍꯥꯡꯇꯣꯛꯑꯝꯒꯅꯨꯀꯣ, ꯑꯩ ꯍꯜꯂꯛꯇ꯭ꯔꯤꯕꯣꯅ ꯍꯥꯏꯔꯦ꯫ "ꯍꯣꯏ, ꯏꯅꯤꯡꯊꯧ"ꯑꯅ ꯍꯥꯏꯔꯦ꯫ ꯑꯗꯒꯤꯗꯤ ꯃꯥꯏ ꯅꯨꯄꯥꯁꯦ ꯅꯣꯡꯉꯥꯜꯂꯒ ꯆꯠꯈ꯭ꯔꯦ꯫ "ꯑꯩ ꯊꯕꯛ ꯆꯠꯂꯨꯈꯤꯒꯦꯀꯣ, ꯅꯤꯡꯊꯤꯅ ꯂꯩꯔꯝꯃꯨꯀꯣꯅ" ꯍꯥꯏꯔꯝꯃꯒ ꯉꯁꯥꯏ ꯅꯤꯡꯊꯧꯁꯦ ꯆꯠꯈ꯭ꯔꯦ꯫ ꯆꯠꯈꯤꯕꯁꯤꯗ ꯃꯥꯁꯦ ꯑꯁ, ꯉꯁꯥꯏꯒꯤ ꯃꯥꯁꯦ ꯐꯤꯖꯣꯜ ꯐꯖ ꯐꯖꯕꯒ ꯁꯦꯠꯄꯁꯤꯗ ꯅꯨꯡꯖꯦꯟꯁꯤꯗ ꯇꯨꯡ ꯑꯃꯨꯛ ꯌꯦꯡ, ꯃꯥꯡ ꯑꯃꯨꯛ ꯌꯦꯡ ꯇꯧꯔꯒ, "ꯑꯩꯁꯦ ꯑꯁ ꯃꯍꯥꯔꯥꯅꯤꯅꯤꯀꯣ, ꯑꯩꯁꯦ ꯃꯍꯥꯔꯥꯅꯤꯅꯤꯀꯣꯅ" ꯃꯇꯣꯝꯗ ꯄꯪꯈꯟꯗ ꯈꯟꯖꯗꯅ, ꯑꯗꯩ ꯃꯥꯅ, "ꯑꯁ, ꯁꯣ 100ꯁꯦ ꯑꯃꯨꯛꯇ ꯀꯥ ꯈꯨꯗꯤꯡꯒꯤ ꯑꯃꯨꯛꯇ ꯌꯦꯡꯉꯨꯈꯤꯒꯦ, ꯀꯥ 100ꯁꯦ ꯍꯥꯡꯇꯣꯛꯑ ꯍꯥꯡꯇꯣꯛꯑꯒꯅ" ꯃꯥꯅ ꯍꯥꯡꯇꯣꯛꯑ ꯍꯥꯡꯇꯣꯛꯑꯒ ꯌꯦꯡꯗꯣꯏꯒꯤ ꯃꯥꯁꯦ ꯂꯥꯛꯑꯦ꯫ ꯂꯥꯛꯑꯒ ꯀꯥ ꯏꯍꯥꯟ ꯍꯥꯟꯕꯗ ꯍꯥꯡꯇꯣꯛꯄꯁꯤꯗ ꯍꯦꯛꯇ ꯃꯅꯤ ꯃꯨꯛꯇꯥꯁꯤꯅ ꯄꯤꯠ ꯄꯥ ꯄꯤꯠ ꯄꯥ ꯄꯤꯠ ꯄꯥ ꯂꯪꯉꯒ ꯃꯌꯥꯝ ꯂꯩꯔꯝꯃꯦꯅꯦ ꯀꯥꯁꯦ ꯄꯤꯛ ꯊꯟꯅꯕ꯫ ꯑꯗꯒꯤꯗꯤ ꯑꯃꯨꯛ, "ꯑꯁ, ꯁꯤꯗꯤ ꯃꯅꯤ ꯃꯨꯛꯇꯥ ꯉꯥꯛꯇꯅꯤꯅꯦ꯫ ꯑꯁ, ꯏꯃꯥ ꯏꯄꯦꯝꯃ, ꯏꯟꯊꯣꯛ ꯐꯖꯈ꯭ꯔꯦꯗ꯫ ꯁꯤꯒꯥꯁꯦ ꯑꯩꯒꯤ ꯂꯣꯏ ꯑꯣꯏꯔꯕꯅꯤꯀꯣ, ꯑꯩꯁꯦ ꯃꯍꯥꯔꯥꯅꯤ ꯑꯣꯏꯔꯕꯅꯤꯅ" ꯑꯅ ꯃꯥꯁꯦ ꯈꯜꯂꯤꯅꯦ꯫ ꯑꯗꯒꯤꯗꯤ ꯑꯃꯨꯛ ꯀꯥ ꯑꯃꯃꯨꯛ ꯍꯥꯡꯇꯣꯛꯄꯁꯤꯗ ꯍꯦꯛꯇ ꯁꯅꯥꯁꯤꯅ ꯀꯩꯅꯣ, ꯍꯦꯛꯇ ꯄꯤꯠ ꯄꯥ ꯄꯤꯠ ꯄꯥ ꯂꯪꯉꯒ ꯁꯅꯥ ꯑꯁꯥꯕ ꯈꯣꯔꯗꯒꯤ ꯀꯔꯤ ꯑꯁꯥꯡꯕꯤ ꯑꯇꯦꯟꯕꯤ, ꯑꯗꯒꯤ ꯀꯣꯛꯇ ꯊꯦꯠꯅꯕ ꯈꯣꯠꯅꯅꯕꯁꯦ ꯍꯦꯛꯇ ꯁꯅꯥꯁꯦ ꯃꯌꯥꯝ ꯂꯩꯔꯝꯃꯦꯕ꯫ ꯑꯗꯒꯤ ꯑꯃꯨꯛ ꯑꯗꯨ ꯑꯃꯨꯛ, "ꯑꯁ, ꯐꯖꯩꯅꯦ, ꯐꯖꯩꯅꯦ" ꯀꯥꯏꯅ ꯇꯧꯔꯒ ꯃꯥꯁꯦ, "ꯑꯁ, ꯊꯣꯛ ꯌꯥꯝꯈ꯭ꯔꯦꯗ ꯁꯅꯥ ꯂꯨꯄꯥ ꯃꯌꯥꯝꯁꯤꯗꯤꯅ" ꯈꯜꯂꯦ꯫ ꯑꯗꯒꯤ ꯑꯗꯨ ꯑꯃꯨꯛ ꯊꯤꯡꯖꯤꯜꯂꯦ꯫ ꯑꯗꯒꯤ ꯑꯃꯃꯨꯛ ꯍꯥꯡꯇꯣꯛꯑꯦ꯫ ꯑꯗꯒꯤ ꯑꯁ, ꯁꯅꯥꯒꯤ ꯈꯨꯖꯤꯁꯤꯅ ꯑꯆꯧꯕ ꯃꯆꯥ ꯃꯀꯨꯞ ꯍꯦꯛꯇ ꯃꯌꯥꯝ ꯂꯩꯔꯝꯃꯤꯅ ꯈꯨꯖꯤꯒꯁꯦ ꯁꯤꯖꯜꯂ ꯌꯦꯡꯉꯦ, ꯈꯨꯗꯣꯞꯀꯁꯦ ꯁꯤꯖꯜꯂ ꯌꯦꯡꯉꯦ꯫ ꯑꯗꯒꯤꯗꯤ ꯌꯥꯝ ꯌꯥꯝꯃꯦꯅꯦ꯫ ꯑꯗꯨ ꯎꯕꯗ ꯃꯥꯁꯦ ꯑꯃꯨꯛ, "ꯑꯁ, ꯊꯣꯛꯅ ꯌꯥꯝꯈ꯭ꯔꯦꯗꯀꯣ, ꯏꯟꯊꯣꯛꯄꯗ ꯁꯤꯒꯁꯦ ꯃꯍꯥꯔꯥꯅꯤ ꯑꯣꯏꯔꯕꯅꯤꯅ ꯁꯤꯒꯁꯦ ꯑꯩꯒꯤ ꯉꯥꯛꯇꯅꯤꯀꯣꯅ" ꯑꯃꯨꯛꯁꯨ ꯃꯥꯁꯦ ꯈꯜꯂꯦ꯫ ꯑꯗꯩ ꯃꯊꯪ ꯑꯃꯨꯛ ꯍꯥꯡꯇꯣꯛꯑꯦ ꯁꯣꯁꯦ꯫ ꯑꯗꯒꯤꯗꯤ ꯑꯩꯈꯣꯏꯒꯤ ꯂꯤꯛꯀꯥꯁꯦ ꯃꯌꯥꯝ ꯂꯩꯔꯝꯃꯦ꯫ ꯑꯗꯩ ꯑꯁ, ꯃꯥꯅ ꯂꯤꯛꯀꯥꯁꯦ ꯁꯤꯖꯜꯂ ꯌꯦꯡꯉꯗꯅ, ꯑꯗꯒꯤ ꯑꯁ, ꯅꯨꯡꯆꯦꯟꯗ ꯑꯃꯨꯛ ꯌꯦꯡ, ꯑꯁ, ꯐꯖꯩ ꯈꯣꯠꯂꯦꯅ ꯃꯁꯥ ꯃꯇꯣꯝꯗ, "ꯑꯁ, ꯁꯤꯒꯁꯦ ꯑꯩꯒꯤ ꯉꯥꯛꯇ ꯑꯣꯏꯔꯕꯅꯤꯀꯣ" ꯀꯥꯏꯅ ꯃꯁꯥ ꯃꯇꯣꯝꯗ ꯄꯪꯅꯨꯡꯗ ꯅꯨꯡꯉꯥꯏꯔꯦ꯫ ꯑꯗꯒꯤꯗꯤ ꯃꯌꯥꯝꯁꯦ ꯃꯊꯪ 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 ꯃꯌꯥꯝꯁꯦ ꯃꯥꯅ ꯑꯗꯨꯃꯥꯏꯅ ꯁꯨꯝ, ꯑꯗꯒꯤ ꯀꯥ ꯑꯃ ꯍꯥꯡꯉꯨꯏ, ꯐꯤꯔꯣꯟꯅ ꯄꯤꯛ ꯊꯟ, ꯑꯗꯒꯤ ꯐꯤꯔꯣꯟꯒꯁꯦ ꯍꯦꯛꯇ ꯄꯤꯛ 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 ꯊꯜꯂꯗꯅ, ꯑꯗꯒꯤ ꯅꯨꯄꯥꯒꯤ ꯐꯤꯖꯣꯜ, ꯅꯨꯄꯤꯒꯤ ꯐꯤꯖꯣꯜ, ꯃꯍꯥꯔꯥꯅꯤꯒꯤ ꯐꯤꯖꯣꯜ, ꯑꯁ, ꯍꯦꯛꯇ ꯀꯥ ꯃꯌꯥꯝꯁꯦ ꯄꯤꯛ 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 ꯊꯜ ꯂꯩꯔꯝꯕꯁꯦ ꯃꯥꯁꯦ ꯄꯨꯡꯉꯛ ꯉꯛꯈ꯭ꯔꯦ꯫ ꯑꯗꯒꯤꯗꯤ ꯂꯣꯏꯅ ꯌꯦꯡꯕ ꯂꯣꯏꯔꯀꯥꯟꯗ ꯉꯁꯥꯏꯒꯤ ꯁꯣ ꯇꯣꯉꯥꯟꯅ ꯇꯥꯕ ꯁꯅꯥ ꯃꯆꯨꯒꯤꯁꯦ, ꯁꯤꯈꯛ ꯉꯥꯏꯔꯀꯥꯟꯁꯤꯗ, ꯑꯁ, ꯃꯥꯅ ꯁꯤꯁꯦ ꯍꯥꯡꯒꯅꯣꯅ ꯍꯥꯏꯔꯝꯃꯤꯀꯣ꯫ ꯑꯗꯣ ꯑꯩꯕꯨ ꯌꯦꯡꯉꯔꯣꯏꯗ꯭ꯔꯅꯦ ꯁꯤꯕꯣ? ꯌꯦꯡꯁꯤꯔꯅꯦ ꯁꯤꯕꯣ? ꯑꯁ, ꯑꯩꯕꯨ ꯍꯥꯡꯇꯣꯛꯑꯒ ꯌꯦꯡꯁꯤꯔꯅꯦ? ꯑꯁ, ꯍꯥꯡꯉ ꯌꯦꯡꯒꯦꯗ, ꯀꯩꯗꯧꯋꯤꯒꯦ ꯃꯥꯁꯨ ꯂꯩꯇꯕꯁꯤꯕꯨ? ꯑꯅ ꯑꯃꯨꯛ ꯆꯪꯁꯤꯜꯂꯛꯏ꯫ ꯑꯁ, ꯍꯥꯡꯉꯔꯣꯏꯗꯅ ꯑꯃꯨꯛ ꯆꯠꯊꯣꯛꯏ꯫ ꯇꯧꯕꯁꯤꯗ ꯃꯥꯁꯦ ꯍꯥꯡꯉꯒꯗꯗꯤ ꯌꯦꯡꯒꯦꯗꯅ ꯃꯥꯅ ꯁꯣꯁꯦ ꯍꯥꯡꯉꯒ ꯌꯦꯡꯕ ꯆꯪꯉꯛꯄꯁꯤꯗꯗꯤ ꯉꯁꯥꯏꯒꯤ ꯅꯤꯡꯊꯧꯁꯦ ꯃꯥꯗꯤ ꯅꯨꯄꯤꯁꯦ ꯊꯤꯔ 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 ꯊꯤꯔꯒ ꯃꯥꯒꯤ ꯅꯨꯄꯤꯁꯤꯡꯁꯦ ꯃꯥꯗꯤ ꯍꯥꯠꯂ ꯍꯥꯠꯂꯒ ꯑꯗꯩꯗ ꯂꯣꯏ ꯊꯝꯃꯤꯕ ꯖꯥꯠꯅꯦꯕ꯫ ꯃꯥꯏ ꯅꯨꯄꯤꯁꯦ ꯁꯤꯈ꯭ꯔꯦ ꯍꯥꯏꯔꯒ ꯅꯨꯄꯤ ꯑꯃꯃꯨꯛ ꯍꯦꯛ ꯊꯤꯕ, ꯁꯤꯈ꯭ꯔꯦ ꯍꯥꯏꯔꯒ ꯑꯃꯃꯨꯛ ꯍꯦꯛ ꯊꯤꯕ ꯇꯧꯔꯒ ꯃꯥꯒꯤ ꯅꯨꯄꯤꯁꯤꯡꯁꯦ ꯍꯥꯠꯂ ꯍꯥꯠꯂꯒ ꯃꯥꯗꯤ ꯕꯣꯛꯁ ꯈꯔ ꯆꯟ, ꯃꯤꯡꯁꯦꯜ ꯈꯔ ꯆꯟꯖꯟ ꯇꯧꯔꯒ, ꯑꯗꯒꯤ ꯃꯤꯡꯁꯦꯜ ꯆꯜꯂꯒ ꯊꯦꯠꯂꯝꯕꯗꯒꯤ ꯕꯣꯛꯁꯇ ꯑꯃꯨꯛ ꯍꯥꯞꯄꯦ, ꯕꯣꯛꯁ ꯍꯥꯞꯄꯝꯕꯗꯒꯤ ꯑꯃꯨꯛ ꯆꯜꯂꯛꯇꯗꯅ ꯌꯥꯜꯂꯒ ꯈꯔ ꯊꯝ, ꯐꯛꯂꯥꯡꯗ ꯈꯔ ꯊꯦꯠ, ꯑꯗꯩ ꯅꯨꯄꯤ ꯑꯁꯤꯕ ꯃꯌꯥꯝ ꯑꯃ ꯀꯥꯁꯤꯃ ꯄꯤꯛ ꯊꯟꯅꯕ ꯊꯦꯠꯂ ꯂꯩꯔꯝꯕꯁꯤ ꯎꯕꯗ ꯃꯥꯁꯦ ꯄꯥꯈꯠꯈ꯭ꯔꯦꯕ꯫ ꯍꯦꯛꯇ ꯊꯛꯀꯠꯇꯅ ꯄꯥꯈꯠꯀꯦꯗꯅ ꯃꯥꯁꯦ ꯄ꯭ꯔꯞ ꯊꯣꯛꯂꯛꯑꯒ ꯁꯣꯁꯦ ꯂꯣꯟꯁꯤꯜꯂꯦ꯫ ꯁꯣꯁꯦ ꯃꯥꯏ ꯃꯈꯨꯠꯁꯤꯅ ꯄꯥꯏꯕꯗ ꯁꯣꯁꯤꯗꯒꯤ ꯏꯁꯦ ꯄꯪꯊꯣꯛꯇ ꯊꯣꯛꯑꯕ, ꯏꯁꯦ ꯉꯥꯡꯁꯪ ꯉꯥꯡꯁꯪ ꯉꯥꯡꯉ ꯄꯪꯊꯣꯛꯇ ꯊꯣꯛꯑꯕ ꯃꯥꯏ ꯃꯈꯨꯠꯁꯤꯗ ꯁꯣꯁꯦ ꯊꯦꯡꯕꯒ꯫ ꯑꯗꯒꯤꯗꯤ ꯑꯁ, ꯃꯥꯁꯦ ꯄꯥꯈꯠꯂꯦꯕ, "ꯀꯃꯥꯏꯅ ꯇꯧꯅꯤ ꯁꯤꯗꯤ, ꯏꯁꯦ ꯑꯗꯨꯝ ꯊꯣꯛ ꯂꯩꯔꯦ, ꯁꯤꯒꯤ ꯁꯣꯁꯦ ꯏ ꯑꯗꯨꯝ ꯊꯣꯛ ꯂꯩꯔꯦ, ꯀꯃꯥꯏꯅ ꯇꯧꯅꯤꯅ?" ꯁꯣꯝꯗ ꯃꯥꯅ ꯄꯥꯈꯠꯂꯤ ꯀꯥꯟꯁꯤꯗ ꯉꯁꯥꯏꯒꯤ ꯅꯤꯡꯊꯧꯁꯦ, ꯁꯤꯁꯨ ꯃꯥꯅ ꯆꯠꯂꯤꯕ ꯊꯕꯛꯇꯣ ꯌꯧꯗ꯭ꯔꯤꯉꯩꯗ ꯃꯥꯁꯦ ꯑꯩꯈꯣꯏꯒꯤ ꯃꯁꯥꯁꯤꯗ ꯀꯣꯛ ꯉꯥꯎꯕꯣꯏ, ꯑꯗꯒꯤ ꯅꯤꯛꯄꯣꯏ ꯂꯥꯛꯄꯣꯏ, ꯌꯨꯍꯥꯔ ꯍꯥꯕ ꯀꯥꯏꯅ ꯍꯥꯏꯕꯗꯣ, ꯑꯗꯨꯃꯥꯏꯅ ꯍꯥꯔꯛꯄꯣꯏ ꯂꯥꯛꯄꯣꯏ ꯇꯧꯕꯁꯤꯗ, ꯍꯩꯁ, ꯃꯁꯤꯒꯤ ꯃꯍꯥꯔꯥꯅꯤ ꯃꯆꯥꯁꯤꯃꯁꯨ ꯑꯩꯅ ꯍꯥꯡꯒꯅꯨ ꯍꯥꯏꯕ ꯀꯥꯗꯣ ꯍꯥꯡꯉꯦꯗꯅ ꯈꯜꯂꯒ ꯃꯥꯁꯦ, ꯃꯥꯅ ꯆꯠꯂꯤꯕ ꯊꯕꯛꯇꯨ ꯌꯧꯔꯝꯗꯕꯤꯗ ꯃꯥꯏ ꯁꯒꯣꯜꯗꯣ ꯃꯃꯥꯏ ꯂꯩꯔꯒ ꯑꯃꯨꯛ ꯍꯜꯂꯛꯑꯦ ꯅꯤꯡꯊꯧꯁꯦ꯫ ꯍꯜꯂꯛꯄꯁꯤꯗ ꯉꯁꯥꯏꯒꯤ ꯀꯩꯅꯣꯁꯤꯅ ꯍꯥꯏꯔꯦ, ꯅꯤꯡꯊꯧꯁꯤꯅ ꯍꯥꯏꯔꯦ, "ꯏꯕꯦꯝꯃ, ꯅꯪ ꯑꯩꯅ ꯇꯣꯉꯥꯟꯕ ꯀꯥ ꯊꯣꯡ ꯍꯥꯡꯒꯅꯣꯅ ꯍꯥꯏꯕꯗꯣ ꯅꯪ ꯍꯥꯡꯕ꯭ꯔꯥꯅ ꯍꯥꯏ꯫ "ꯏꯅꯤꯡꯊꯧ, ꯑꯩ ꯍꯥꯡꯖꯗꯦꯅ" ꯍꯥꯏ꯫ "ꯑꯣ, ꯐꯔꯦ, ꯐꯔꯦ, ꯑꯗꯨ ꯑꯣꯏꯕꯗꯤ ꯁꯣꯁꯤꯡꯗꯣ ꯑꯩꯉꯣꯟꯗ ꯄꯤꯔꯛꯑꯣ" ꯑꯅ ꯍꯥꯏ꯫ ꯑꯗꯒꯤ ꯁꯣ ꯉꯁꯥꯏ 100ꯗꯨꯝꯁꯨ ꯄꯤꯔꯦ꯫ ꯑꯗꯒꯤ ꯑꯃꯗꯨꯗꯤ ꯃꯥꯅꯅꯦ, ꯃꯈꯨꯠꯅ ꯊꯦꯡꯉꯗꯤ ꯏ ꯊꯣꯛꯑꯦꯅ ꯐꯤ ꯃꯆꯥ ꯑꯃꯅ ꯌꯣꯝꯃ ꯊꯝꯃꯦꯕ꯫ ꯑꯗꯒꯤꯗꯤ ꯁꯣ ꯇꯣꯉꯥꯟꯕꯗꯨꯒ ꯄꯤꯔꯛꯎꯅ ꯍꯥꯏꯔꯦ꯫ ꯑꯗꯩ ꯁꯣꯁꯤ ꯅꯨꯄꯥꯁꯤꯗ, ꯅꯤꯡꯊꯧꯁꯤꯗ ꯄꯤꯕ ꯀꯥꯟꯁꯤꯗ ꯁꯣꯁꯤ ꯏ ꯑꯗꯨꯝ ꯊꯣꯛꯑꯦꯅꯦ꯫ ꯏ ꯊꯣꯛꯄꯗꯨꯗꯒꯤꯗꯤ ꯀꯩꯅꯣꯁꯤꯅ ꯍꯥꯏꯔꯦꯕ, ꯅꯤꯡꯊꯧꯁꯤꯅ ꯍꯥꯏꯔꯦꯕ, "ꯑꯩꯅ ꯁꯤꯒꯤ ꯀꯥꯁꯦ ꯊꯣꯡ ꯍꯥꯡꯒꯅꯨ ꯍꯥꯏꯔꯒ ꯅꯪꯅ ꯍꯥꯡꯉꯤ, ꯅꯪꯅ ꯍꯥꯡꯗꯦꯗꯥꯏ, ꯅꯪꯅ ꯊꯣꯡ ꯍꯥꯡꯉꯨꯕꯒꯤ ꯁꯣꯁꯤ ꯏ ꯊꯣꯛꯏꯁꯤ ꯎꯔꯕ꯭ꯔꯥ? ꯑꯗꯨꯅ ꯅꯪꯁꯨ ꯂꯝ ꯍꯦꯜꯂꯕ, ꯅꯪꯁꯤ ꯑꯩꯅ ꯍꯥꯏꯕ ꯏꯟꯒꯅꯤ, ꯑꯩꯕꯨ ꯅꯤꯡꯒꯅꯤ, ꯑꯩꯅ ꯍꯥꯏꯕ ꯏꯟꯒꯅꯤ ꯈꯜꯂꯒ ꯅꯪꯕꯨ ꯃꯍꯥꯔꯥꯅꯤ ꯑꯣꯏꯍꯜꯂꯒ ꯅꯪꯗꯤ ꯑꯩꯅ ꯍꯥꯏꯕꯁꯨ ꯏꯟꯗꯦ꯫ ꯑꯩꯅ ꯍꯥꯏꯕ ꯏꯟꯗꯕ ꯃꯍꯥꯔꯥꯅꯤ ꯉꯥꯛꯇꯅꯤ ꯀꯥꯁꯤꯗ ꯂꯩꯔꯤꯕꯁꯦ꯫ ꯑꯩꯅ ꯍꯥꯠꯂ ꯍꯥꯠꯂꯒ ꯊꯝꯃꯤꯕꯅꯤ꯫ ꯑꯗꯨꯅ ꯅꯪꯁꯨ ꯍꯥꯠꯄ ꯇꯥꯔꯦꯅ" ꯃꯥꯅ ꯊꯥꯡꯁꯥꯡꯗꯨꯃ ꯆꯠ ꯂꯥꯎꯅ ꯁꯠꯇꯣꯛꯑꯒ ꯃꯥꯒꯤ ꯅꯨꯄꯤꯁꯤꯗ ꯌꯥꯟꯒꯦꯅ ꯇꯧꯕꯁꯤꯗ ꯅꯨꯄꯤꯁꯦ ꯃꯅꯤꯡ ꯍꯜꯂ ꯍꯜꯂ ꯂꯥꯛꯑꯦꯕ꯫ "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ, ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣꯅ꯫ ꯑꯗꯒꯤ ꯑꯃꯨꯛ ꯁꯣꯝꯗꯅ ꯑꯃꯨꯛ ꯃꯥꯏ ꯃꯕꯨꯡ ꯑꯍꯨꯝꯗꯣ ꯀꯝꯗꯧꯒꯦꯗ, ꯃꯣꯏꯒꯤ ꯀꯩꯅꯣꯁꯤꯗ ꯁꯨꯝ ꯁꯤꯡ ꯌꯥꯟꯗꯅ ꯈꯣꯠꯇꯅ ꯂꯩꯔꯝꯕꯗꯒꯤ ꯁꯤꯡ ꯀꯩꯅꯣ ꯇꯧꯕꯗꯣ, ꯍꯥꯟꯅ ꯁꯤꯡꯖꯪ ꯑꯃꯈꯛꯅ ꯌꯥꯜꯂꯝꯕꯗꯣ, ꯉꯁꯥꯏꯒꯤ ꯅꯤꯡꯊꯧꯗꯨꯅ ꯁꯅꯥ ꯂꯨꯄꯥ ꯃꯌꯥꯝ ꯄꯤꯔꯝꯃꯕꯅꯤꯅ, ꯁꯤꯡꯖꯪ ꯑꯍꯨꯝ, ꯊꯥꯡꯖꯧ ꯑꯍꯨꯝ, ꯊꯥꯡꯒꯣꯜ ꯑꯍꯨꯝ, ꯑꯍꯨꯝ ꯑꯍꯨꯝꯁꯦ ꯂꯩꯗꯅ ꯉꯁꯥꯏꯒꯤ ꯃꯣꯏꯗꯤ ꯅꯨꯡꯉꯥꯏ ꯌꯥꯏꯐꯅ ꯄꯥꯜꯂꯤꯅꯦꯕ꯫ ꯋꯥꯠꯇ ꯄꯥꯗꯕꯗꯨ ꯑꯣꯏꯔꯦꯕ ꯍꯥꯟꯅ ꯌꯥꯝ ꯅꯪꯉꯝꯕꯗꯣ꯫ ꯑꯗꯩ ꯁꯤꯡꯒꯥꯁꯦ ꯃꯤ ꯑꯃꯅ ꯌꯥꯜꯂꯒ ꯑꯃꯅ ꯊꯨꯞꯄ ꯇꯧꯔꯝꯕꯗꯣ, ꯃꯣꯏ ꯑꯍꯨꯝꯁꯤꯅ ꯌꯥꯟꯗꯅ ꯈꯣꯠꯇꯅ ꯇꯧꯕꯗꯒꯤ ꯃꯣꯏꯅ ꯁꯨꯝ ꯁꯤꯡꯁꯦ ꯌꯥꯜꯂꯛꯄꯗ ꯉꯁꯥꯏ ꯃꯣꯏ ꯅꯤꯡꯊꯧ ꯀꯣꯅꯨꯡꯗꯣ ꯅꯛꯅꯩꯌꯦꯕ, ꯎꯅꯩꯌꯦꯕ꯫ ꯑꯗ, "ꯑꯁ, ꯑꯁꯤꯗꯅꯤꯅꯦ ꯑꯩꯈꯣꯏꯒꯤ ꯏꯆꯟꯅ ꯂꯩꯔꯤꯗꯣ, ꯅꯣꯡꯃꯇꯁꯨ ꯆꯠꯂꯒ ꯍꯪꯉꯨꯗꯦꯅꯦꯅ ꯍꯥꯏꯔꯒ ꯃꯣꯏ ꯑꯍꯨꯝꯁꯦ ꯉꯥꯡꯅꯔꯒ ꯁꯨꯝ ꯀꯣꯅꯨꯡꯗꯨꯗ ꯌꯦꯡꯉ ꯂꯩꯔꯤꯀꯥꯟꯁꯤꯗꯅꯦ, "ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ, ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣꯅ" ꯃꯆꯟꯅꯨꯄꯤꯁꯤꯅ ꯃꯅꯤꯡ ꯍꯜꯂ ꯍꯜꯂꯒ ꯂꯥꯛꯄꯁꯤꯗꯅꯦ, ꯃꯅꯤꯡ ꯑꯃꯨꯛ ꯍꯜꯂꯤ, ꯑꯃꯨꯛ ꯆꯦꯜꯂꯤ, ꯑꯃꯨꯛ ꯍꯜꯂꯤ, ꯑꯃꯨꯛ ꯆꯦꯜꯂꯤ ꯇꯧꯕꯁꯤꯗ ꯉꯁꯥꯏꯒꯤ ꯅꯤꯡꯊꯧꯁꯤꯗꯤ ꯊꯥꯡꯆꯥꯡꯁꯤ ꯄꯥꯏꯔꯒ ꯇꯥꯟꯅꯔꯛꯏꯅꯦꯕ꯫ ꯑꯗꯒꯤ ꯃꯕꯨꯡꯁꯤꯡꯗꯤ ꯁꯤꯡ ꯌꯥꯟꯕꯒꯤ ꯁꯤꯡꯖꯪ ꯑꯍꯨꯝꯁꯦ ꯑꯃꯃꯝ ꯄꯥꯏꯔꯒ ꯂꯩꯔꯒ, "ꯈꯣꯟꯖꯦꯜꯁꯤ ꯀꯅꯥꯒꯤ? ꯏꯆꯟꯒꯤ ꯈꯣꯟꯖꯦꯜꯁꯨ ꯃꯥꯜꯂꯤꯅꯦ, ꯅꯤꯡꯊꯧꯒꯤ ꯀꯣꯅꯨꯡꯂꯣꯝꯗ ꯂꯥꯎꯔꯛꯏꯁꯦꯅ" ꯃꯣꯏꯁꯦ ꯃꯉꯛꯁꯦ ꯊꯥꯡꯒꯠꯂ ꯊꯥꯡꯒꯠꯂ ꯌꯦꯡꯀꯥꯟꯗ ꯃꯆꯟꯅꯨꯄꯤꯅ ꯆꯦꯟꯕꯁꯦ ꯊꯣꯡꯅꯥꯎꯗ ꯎꯔꯦꯕ ꯃꯣꯏ ꯑꯍꯨꯝꯁꯤꯅ꯫ ꯑꯗꯒꯤꯗꯤ ꯉꯁꯥꯏꯒꯤ ꯀꯩꯅꯣꯁꯤꯅ, ꯅꯤꯡꯊꯧꯁꯤꯅ ꯃꯆꯟꯅꯨꯄꯤꯁꯤꯅ ꯊꯥꯡꯅ ꯌꯥꯟꯒꯦ ꯇꯧꯕꯗ ꯃꯣꯏꯒꯤ ꯂꯥꯇꯦꯟꯒꯨꯝꯕ ꯄꯥꯂꯪꯒꯨꯝꯕ ꯑꯝꯗ ꯉꯁꯥꯏꯒꯤ ꯊꯥꯡ ꯃꯇꯣꯟꯁꯤꯅ ꯊꯦꯡꯗꯅ ꯇꯨꯔꯒ ꯀꯦꯔꯣꯁꯤꯟꯁꯦ ꯍꯩꯗꯣꯛꯑꯒ ꯃꯩ ꯍꯧꯔꯛꯑꯦꯕ ꯃꯌꯨꯝꯁꯦ꯫ ꯃꯩꯁꯨ ꯍꯧꯔꯛꯑꯦ꯫ ꯑꯗꯒꯤꯗꯤ ꯃꯥꯅ ꯁꯣꯂꯣꯝꯗ ꯃꯆꯟꯅꯨꯄꯤꯁꯦ ꯇꯥꯟꯅꯔꯦ ꯅꯤꯡꯊꯧꯁꯤꯅ꯫ ꯑꯗꯩ "ꯑꯩꯕꯨ ꯑꯃꯨꯛꯇ ꯀꯟꯕꯤꯌꯣ, ꯑꯩꯕꯨ ꯑꯃꯨꯛꯇ ꯀꯟꯕꯤꯌꯣ", ꯃꯌꯨꯝꯗꯨꯁꯨ ꯃꯩꯅ ꯒ꯭ꯔꯣꯡ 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 ꯃꯊꯪ ꯃꯊꯪ ꯍꯧꯔꯛꯑꯦꯕ꯫ ꯑꯗꯒꯤꯗꯤ ꯃꯕꯨꯡ ꯑꯍꯨꯝꯁꯤꯁꯨ "ꯑꯩꯁ, ꯏꯆꯟꯒꯤ ꯃꯈꯣꯟꯅꯦꯅ" ꯄ꯭ꯔꯞ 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 ꯃꯣꯏ ꯑꯍꯨꯝꯁꯦ ꯆꯦꯟꯁꯤꯜꯂꯛꯑꯦ꯫ ꯆꯦꯟꯁꯤꯜꯂꯒ ꯃꯆꯟꯅꯨꯄꯤ ꯇꯥꯟꯅꯔꯛꯄꯁꯦ, ꯁꯤꯗꯩꯁꯤꯗ ꯉꯁꯥꯏꯒꯤ ꯅꯤꯡꯊꯧꯁꯦ ꯃꯕꯨꯡ ꯑꯍꯨꯝꯁꯤꯅ ꯃꯥꯒꯤ ꯁꯤꯡꯖꯪ ꯑꯍꯨꯝꯁꯤꯅ ꯂꯪꯉꯛꯄꯁꯤꯗ, ꯂꯪꯉꯛꯑꯕꯅꯤꯅ ꯃꯈꯣꯡꯗ ꯄꯥꯟꯕ, ꯃꯕꯨꯛꯇ ꯄꯥꯟꯕ, ꯃꯉꯛꯇ ꯄꯥꯟꯕ ꯄꯥꯟꯗꯅ ꯉꯁꯥꯏꯒꯤ ꯅꯤꯡꯊꯧꯗꯣ ꯍꯥꯠꯂꯦ꯫ ꯑꯗꯒꯤꯗꯤ ꯃꯣꯏꯒꯤ ꯀꯣꯅꯨꯡꯗꯨꯁꯨ ꯎꯠ ꯑꯣꯏꯅ ꯇꯨꯝꯃꯦ, ꯆꯥꯛꯍꯧꯔꯦ꯫ ꯑꯗꯒꯤ ꯁꯣꯂꯣꯝꯗ ꯉꯁꯥꯏꯒꯤ ꯃꯆꯟꯅꯨꯄꯤꯗꯣ ꯃꯕꯨꯡ ꯑꯍꯨꯝꯗꯨꯅ ꯄꯣꯔꯛꯑꯒ ꯅꯨꯡꯉꯥꯏ ꯌꯥꯏꯐꯅ ꯄꯥꯟꯈ꯭ꯔꯦ꯫